ꯗꯥꯗꯥ, ꯃꯥꯏ ꯔꯤꯗꯤꯡ꯫ ꯇꯧꯁꯦ, ꯇꯧꯁꯦ꯫ ꯑꯍꯟ ꯑꯣꯏꯔꯝꯗꯧ ꯃꯥꯜꯂꯦ ꯃꯥꯅ ꯈꯜꯂꯤꯁꯦ꯫ ꯑꯩꯉꯣꯟꯗ ꯍꯥꯏꯔꯛꯀꯅꯨꯀꯣ, ꯍꯥꯏꯗꯣꯔꯛꯀꯅꯨꯀꯣ꯫ ꯃꯌꯥꯝꯗ ꯌꯦꯡꯉꯣ꯫ ꯑꯗꯣ ꯑꯩ ꯃꯌꯥꯝꯗ ꯍꯥꯏꯔꯛꯀꯦꯀꯣ, ꯃꯥꯏꯟ ꯔꯤꯗꯤꯡ, ꯃꯥꯏꯟ ꯔꯤꯗꯤꯡꯁꯦ ꯀꯩꯝꯇ ꯅꯠꯇꯦ꯫ ꯃꯥꯒꯤ ꯃꯃꯥꯏꯒꯤ ꯑꯦꯛꯁꯄ꯭ꯔꯦꯁꯟꯁꯦ ꯃꯥꯅ ꯇꯧꯔꯤ ꯃꯑꯣꯡꯁꯤꯗ ꯌꯦꯡꯉ ꯈꯪꯗꯣꯏꯅꯦꯕ꯫ ꯑꯩꯅ ꯁꯤ ꯃꯉꯣꯟꯗ ꯍꯪꯒꯦꯕꯀꯣ꯫ ꯅꯪꯅ ꯈꯜꯂꯤꯁꯦ ꯅꯨꯄꯥ ꯑꯣꯏꯔꯕ? ꯃꯥꯒꯤ ꯃꯃꯤꯠꯇ ꯑꯗꯨꯝ ꯌꯦꯡꯉꯨ, ꯃꯌꯥꯝꯁꯨ ꯈꯪꯕꯤꯒꯅꯦꯕ꯫ ꯅꯪ ꯈꯜꯂꯤꯁꯦ ꯀꯩꯒꯨꯝꯕ ꯅꯨꯄꯥ ꯑꯣꯏꯇꯥꯔꯒꯗꯤꯅꯦ, ꯅꯪꯅꯁꯨ ꯋꯥꯈꯜꯗ ꯈꯜꯂꯤꯕ ꯑꯦꯛꯇꯔꯁꯤꯒꯤ ꯃꯃꯤꯡꯁꯦ, ꯑꯦꯛꯇꯔ ꯑꯣꯔ ꯑꯦꯛꯇ꯭ꯔꯦꯁ ꯍꯥꯏꯇꯥꯔꯦ, ꯁꯤꯒꯤ ꯅꯪꯅ ꯈꯪꯕ ꯃꯤꯗꯤ ꯑꯣꯏꯕ, ꯑꯐꯥꯎꯕ ꯃꯤꯅꯦꯕ ꯑꯦꯛꯇꯔ ꯅꯪ ꯈꯪ ꯇꯥꯔꯦ꯫ ꯑꯗꯣ ꯅꯨꯄꯥ ꯑꯣꯏꯇꯥꯔꯒꯗꯤ ꯅꯪ ꯌꯥꯝꯅ ꯉꯥꯟꯕ ꯀꯥ ꯑꯃꯗ ꯆꯪꯉꯦꯅ ꯈꯜꯂꯣ, ꯋꯥꯈꯜꯗ ꯍꯧꯖꯤꯛ ꯈꯜꯂꯣ꯫ ꯅꯨꯄꯥ ꯑꯣꯏꯔꯒꯗꯤ ꯌꯥꯔꯦ, ꯃꯤꯠ ꯄꯥꯡꯊꯣꯛꯑꯣ꯫ ꯑꯗꯨꯒ ꯅꯨꯄꯤ ꯑꯣꯏꯇꯥꯔꯒꯗꯤ ꯌꯥꯝꯅ ꯃꯝꯕ ꯀꯥ ꯑꯃꯗ ꯆꯪꯉꯦꯅ ꯈꯜꯂꯣ, ꯈꯜꯂꯣ꯫ ꯌꯥꯔꯦ, ꯃꯤꯠ ꯄꯥꯡꯊꯣꯛꯑꯣ꯫ ꯌꯦꯡꯉꯨꯀꯣ, ꯈꯦꯠꯅꯕꯗꯣ ꯌꯦꯡꯉꯨ, ꯃꯌꯥꯝ ꯑꯗꯨꯝ ꯈꯪꯒꯅꯦꯕ꯫ ꯅꯨꯄꯥꯅꯦꯕ꯫ ꯅꯨꯄꯥꯅꯤꯀꯣ꯫ ꯁꯣ, ꯆꯨꯝꯗ꯭ꯔꯥ? ꯈꯪꯉꯦꯕ꯫ ꯀꯃꯥꯏꯅ ꯈꯪꯉꯤꯅꯣ ꯍꯥꯏꯔꯛꯎꯔꯥ? ꯃꯃꯤꯠꯇ ꯌꯦꯡꯉꯨ, ꯃꯥꯏ ꯃꯃꯤꯠꯇ꯫ ꯃꯃꯤꯠꯇ ꯌꯦꯡꯉꯨ꯫ ꯌꯦꯡꯉꯨꯀꯣ꯫ ꯍꯥꯏꯔꯛꯑꯒꯦꯕ, ꯑꯩ ꯁ꯭ꯋꯥꯏꯗꯒꯤ ꯍꯥꯏꯔꯛꯀꯦꯕ꯫ ꯆꯨꯝ ꯇꯥꯔꯗꯤ ꯆꯨꯝꯃꯦ ꯍꯥꯏꯔꯣꯀꯣ꯫ ꯂꯥꯜꯂꯁꯨ ꯆꯨꯝꯃꯦ ꯍꯥꯏꯖꯤꯜꯂꯨꯀꯣ꯫ ꯐꯥꯒꯤ ꯇꯧꯕꯅꯤ, ꯂꯥꯜꯂꯗꯤ ꯂꯥꯜꯂꯦ ꯑꯗꯨꯝ ꯍꯥꯏꯅꯣ, ꯑꯇꯣꯞꯄ ꯑꯃ ꯇꯧꯔ ꯂꯣꯏꯔꯦ꯫ ꯅꯪꯅ ꯈꯜꯂꯤꯕ ꯅꯨꯄꯥꯅꯦꯗꯤ ꯈꯪꯉꯦ, ꯑꯗꯣ ꯅꯨꯄꯥꯗꯗꯤ 15ꯃꯨꯛꯇꯪ ꯌꯥꯎꯕꯅꯦꯕ, ꯑꯩꯅ ꯏꯁꯤꯡ ꯊꯥꯕ, ꯑꯗꯒꯤ ꯑꯔꯥꯕ꯫ ꯅꯪꯅ ꯄꯥꯝꯗꯦ ꯍꯥꯏꯕꯅꯤꯅ ꯑꯔꯥꯕ ꯅꯨꯔꯥꯕꯗꯤ ꯑꯣꯏꯔꯝꯃꯔꯣꯏ꯫ ꯅꯪꯅ ꯄꯥꯝꯕꯗꯨꯅ ꯈꯔ ꯑꯔꯤꯕ ꯑꯣꯏꯔꯝꯒꯅꯤ, ꯂꯋꯥꯏ ꯈꯔ ꯇꯥꯡꯕ꯫ ꯑꯩ ꯍꯥꯏꯐꯦꯠ ꯃꯥꯟꯅ ꯀꯥꯏꯀꯨ꯫ ꯆꯨꯝꯃꯦ ꯍꯥꯏꯕ ꯑꯗꯨꯝ ꯀꯥꯏꯀꯨ꯫ ꯆꯨꯝꯃꯦ꯫ ꯉꯥꯡꯉꯛꯇ ꯋꯥꯅꯦ꯫ ꯍꯧꯖꯤꯛ ꯅꯠꯇꯦ, ꯆ꯭ꯋꯤꯡꯒꯝ ꯆꯥꯗꯕ ꯀꯅꯥ ꯂꯩꯒꯦ? ꯆ꯭ꯋꯤꯡꯒꯝ ꯆꯥꯗꯕ ꯃꯤꯁꯦ꯫ ꯇꯣꯛꯑꯣꯀꯣ꯫ ꯁꯤ ꯄꯥꯏꯌꯣ꯫ ꯑꯩꯒ ꯆꯞ ꯃꯥꯟꯅꯩ꯫ ꯅꯪ ꯌꯥꯝ ꯀ꯭ꯂꯤꯟ ꯃꯥꯜꯂꯤꯗ꯫ ꯇꯪꯈꯥꯏ ꯑꯃ ꯐꯥꯔꯒ꯫ ꯑꯃꯗ꯫ ꯑꯅꯤꯃꯛ ꯑꯃꯗꯤ ꯍꯣꯔꯦꯟ ꯆꯥꯔꯣ꯫ ꯍꯥ? ꯁꯤ ꯃꯆꯦꯠ ꯑꯃꯈꯛꯇꯪ, ꯃꯆꯦꯠ ꯑꯃꯈꯛꯇꯪ꯫ ꯑꯩꯗꯤ ꯂꯣꯏ ꯆꯥꯗꯦ꯫ ꯑꯗꯨ ꯆꯥꯛꯇꯣ ꯊꯣꯡꯉꯛꯏ꯫ ꯊꯥꯕꯤꯕ ꯌꯥꯎꯗ꯭ꯔꯕꯣ? ꯅꯪꯒꯤꯗꯣ ꯌꯥꯗ꯭ꯔꯣ, ꯑꯇꯣꯞꯄ? ꯌꯣꯠꯁꯟꯈ꯭ꯔꯕ? ꯌꯣꯠꯇꯤꯌꯥ? ꯆꯦꯗꯣ ꯌꯣꯠꯁꯟꯈ꯭ꯔꯕ? ꯑꯁ, ꯑꯩ ꯄꯥꯈꯠꯂꯨꯔꯦ꯫ ꯑꯩ ꯐꯔꯛ ꯑꯃꯨꯛ ꯇꯥꯔꯛꯇꯅ꯫ ꯑꯣꯟꯊꯣꯛꯈ꯭ꯔꯕ ꯅꯠꯇ꯭ꯔꯣ? ꯅꯪ ꯃꯤꯡꯗꯣ ꯀꯩꯕ ꯍꯧꯖꯤꯛꯀꯤꯗꯣ? ꯅꯪ ꯃꯤꯡ ꯀꯥꯎꯈ꯭ꯔꯕꯣ? ꯁꯨꯁꯤ꯫ ꯃꯌꯥꯝ ꯁꯨꯁꯤꯒꯤꯗꯃꯛꯇ ꯑꯍꯧꯕ ꯄꯥꯝꯕ ꯑꯗꯨꯁꯤꯡ ꯆꯥꯖꯔꯣ꯫ Thank you. ꯆꯦꯗꯣ ꯑꯗꯨꯝ ꯄꯨꯔꯣ, ꯌꯨꯝꯗ ꯑꯣꯏꯅ ꯊꯦꯠꯂꯣ ꯐꯖꯅ꯫ ꯗꯦꯀꯣꯔꯦꯁꯟ꯫ ꯀꯥꯔꯗ ꯈꯔ ꯈꯟꯗꯣꯏꯅꯦꯕꯀꯣ꯫ ꯑꯗꯣ ꯃꯌꯥꯝꯗ ꯑꯩ ꯀꯨꯝꯃꯛꯑꯒ ꯇꯧꯕ ꯅꯨꯡꯉꯥꯏꯇ꯭ꯔꯦ, ꯁꯤꯗꯒꯤ ꯑꯗꯨꯝ ꯈꯜꯍꯜꯂꯒꯦ ꯌꯥꯏꯗꯅ꯫ ꯊꯥꯖꯩꯗꯅ ꯃꯌꯥꯝ ꯃꯉꯣꯟꯗꯀꯣ꯫ ꯈꯨꯠ ꯁꯨꯃꯥꯏꯅ ꯇꯤꯡꯊꯣꯛꯄꯤꯔꯣ꯫ ꯈꯨꯗꯣꯝꯕꯤꯗꯣ ꯈꯛꯇꯪ, ꯈꯨꯗꯣꯝꯕꯤꯗꯣ ꯈꯛꯇꯪ꯫ ꯑꯗꯩ ꯀꯥꯔꯗ ꯈꯟꯗꯣꯏꯅꯦꯕ ꯁꯤꯗꯒꯤ꯫ ꯑꯗꯨ ꯀꯥꯔꯗ ꯈꯔ ꯁꯣꯛꯄꯤꯔꯣ꯫ ꯈꯤꯇꯪ ꯁꯣꯛꯑꯣ꯫ ꯁꯤ ꯌꯥꯔꯕ? ꯁꯤꯁꯦ꯫ ꯄꯥꯏꯕꯤꯔꯣ, ꯄꯥꯏꯕꯤꯔꯣ꯫ ꯑꯗꯨ ꯌꯦꯡꯕꯤꯔꯣ꯫ ꯑꯩ ꯎꯔꯦ꯫ ꯑꯩ ꯎꯍꯟꯕ ꯌꯥꯗꯦ꯫ ꯇꯧꯗꯦ꯫ ꯈꯨꯠꯅ ꯁꯨꯃꯥꯏꯅ ꯁꯣꯛꯀꯗꯧꯕ, ꯈꯤꯇꯪ ꯁꯣꯛꯀꯗꯧꯕꯀꯣ꯫ ꯌꯥꯔꯕ? ꯃꯩ ꯈꯤꯇꯪ, ꯁꯤ ꯌꯥꯔꯕ? ꯄꯥꯏꯕꯤꯔꯣ꯫ ꯁꯤꯁꯨ ꯄꯥꯏꯕꯤꯔꯣ꯫ ꯁꯤꯁꯨ ꯄꯥꯏꯕꯤꯔꯣ꯫ ꯑꯃꯨꯛ ꯄꯥꯏꯕꯤꯔꯣ꯫ ꯑꯗꯨꯒ ꯃꯌꯥꯝꯗꯨꯗꯒꯤ ꯑꯄꯥꯝꯕ ꯑꯃ ꯈꯜꯂꯣ, ꯅꯪ ꯑꯍꯨꯝꯗꯨꯗꯒꯤ꯫ ꯑꯍꯨꯝꯗꯨꯗꯒꯤ ꯑꯄꯥꯝꯕ ꯌꯦꯡꯉꯒ ꯈꯟꯗꯗꯤ ꯀꯃꯥꯏꯅ, ꯌꯦꯡꯗꯗꯤ ꯀꯃꯥꯏꯅ ꯈꯟꯅꯤ? ꯅꯪ ꯃꯦꯖꯤꯛ ꯇꯧꯒꯦ ꯍꯥꯏꯔꯣ? ꯈꯜꯂꯦꯕ? ꯑꯗꯨ ꯈꯟꯕꯗꯨꯅ ꯁꯨꯃꯥꯏꯅ ꯊꯝꯕꯤꯔꯣ, ꯑꯅꯤꯗꯨꯅ ꯃꯌꯥꯝꯗ ꯎꯠꯄꯤꯔꯣ꯫ ꯑꯩꯗꯤ ꯎꯔꯣꯏꯕ꯫ ꯈꯟꯕꯗꯨꯗꯤ ꯁꯨꯃꯥꯏꯅ ꯄꯥꯏꯕꯤꯔꯣ, ꯎꯠꯄꯤꯔꯅꯣꯕ꯫ ꯈꯟꯗꯕ ꯑꯅꯤꯗꯣ ꯃꯌꯥꯝꯗ ꯎꯠꯄꯤꯔꯣ꯫ ꯌꯥꯔꯕ꯭ꯔꯥ? ꯃꯌꯥꯝ ꯎꯕꯤꯔꯦꯀꯣ? ꯑꯩꯗꯤ ꯎꯗꯦꯀꯣ? ꯃꯌꯦꯛ ꯁꯦꯡꯗꯦ꯫ ꯈꯤꯇꯪ ꯀꯥꯈꯠꯂꯛꯂꯁꯨ ꯌꯥꯏ꯫ ꯌꯥꯔꯅꯤꯅꯀꯣ? ꯀꯅꯥ ꯐꯖꯅ ꯎꯍꯧꯋꯤ? ꯂꯣꯏ ꯎꯍꯧꯈ꯭ꯔꯕ꯭ꯔꯣ? ꯍꯥꯏꯔꯛꯑꯣ, ꯍꯣꯔꯦꯟ ꯄꯩꯁꯥ ꯌꯦꯟꯅꯁꯦ꯫ ꯐꯥꯒꯤ ꯇꯧꯅꯦ꯫ ꯍꯥꯏꯗꯣꯔꯛꯀꯅꯤ꯫ ꯑꯩ ꯇ꯭ꯔꯥꯏ ꯇꯧꯒꯦꯕꯀꯣ꯫ ꯑꯩ ꯇ꯭ꯔꯥꯏ ꯇꯧꯒꯦꯕꯀꯣ꯫ ꯅꯪꯅ ꯄꯥꯝꯃꯤꯗꯨꯗꯤ ꯑꯉꯥꯡꯕꯅꯤꯀꯣ? ꯆꯨꯝꯃꯦꯕ꯫ ꯅꯪꯅ ꯄꯥꯝꯕ, ꯅꯪ ꯁꯨꯃꯥꯏꯅ ꯄꯥꯏꯔꯤꯁꯦ ꯑꯉꯥꯡꯕꯅꯤ, ꯀꯅꯥꯝꯁꯨ ꯎꯗ꯭ꯔꯤꯕꯀꯣ꯫ ꯑꯉꯥꯡꯕ ꯃꯆꯨꯅꯤꯀꯣ꯫ ꯑꯁꯤꯗ ꯎꯠꯂꯤꯕ ꯀꯥꯔꯗ ꯑꯅꯤꯁꯦ, ꯑꯩ ꯁꯤꯗ ꯆꯦ ꯑꯃ ꯄꯨꯔꯛꯏꯁꯦ ꯎꯕ꯭ꯔꯥ ꯁꯦ? ꯃꯦꯖꯤꯁꯤꯌꯟ ꯏꯟꯁꯨꯔꯦꯟꯁ ꯄꯣꯂꯤꯁꯤ ꯊꯥꯏꯁꯦ꯫ ꯁꯤ ꯃꯅꯨꯡꯗ ꯀꯥꯔ ꯑꯃ ꯌꯥꯎꯋꯦꯕꯀꯣ꯫ ꯅꯪꯅ ꯈꯜꯂꯤꯕ ꯀꯥꯔ ꯆꯨꯝꯃꯦꯀꯣ? ꯑꯩ ꯅꯝꯊꯣꯛ ꯄꯨ ꯂꯥꯛꯏꯅꯦ꯫ ꯑꯗꯨ ꯑꯩ ꯅꯨꯡꯉꯥꯏꯇꯦ, ꯑꯩ ꯅꯨꯡꯉꯥꯏꯇꯦ, ꯑꯩ ꯅꯨꯡꯉꯥꯏꯇꯦ꯫ ꯑꯅꯤꯁꯤꯒꯤꯁꯨ ꯌꯥꯎꯔꯤꯕꯀꯣ꯫ ꯌꯥꯎꯕ꯭ꯔꯣ? ꯌꯥꯎꯕ꯭ꯔꯥ? ꯂꯥꯁꯀꯤꯗꯨꯅ ꯀꯤꯡ ꯑꯣꯐ ꯗꯥꯏꯃꯟ꯫ ꯑꯁꯤꯗꯤ ꯃꯅꯨꯡꯗ ꯌꯥꯎꯋꯦ, ꯑꯗꯣ ꯈꯤꯇꯪ ꯀꯣꯛ ꯆꯨꯝꯗ꯭ꯔꯦ ꯁꯤꯃꯗꯤ꯫ ꯍꯥꯏꯗꯤ ꯀꯤꯡ ꯗꯥꯏꯃꯟꯁꯦ ꯈꯤꯇꯪ ꯀꯣꯛ ꯆꯨꯝꯗ꯭ꯔꯦ, ꯑꯗꯣ ꯄꯨꯔꯥ ꯑꯣꯏꯅ ꯆꯨꯝꯃꯦ꯫ Thank you, thank you. ꯀꯩꯗꯧꯋꯦꯕ? ꯀꯩ ꯌꯦꯡꯒꯦꯕ? ꯂꯧꯔꯒꯦ ꯍꯥꯏꯔꯣ? ꯁꯤ ꯌꯥꯔꯦ, ꯁꯤ ꯃꯑꯣꯡ ꯄꯤꯊꯣꯛꯈ꯭ꯔꯣ꯫ ꯃꯑꯣꯡ ꯄꯤꯊꯣꯛꯈ꯭ꯔꯣ꯫ ꯇꯝꯕꯤꯔꯣ꯫ ꯋꯥꯔꯧꯕ ꯌꯥꯗꯦ ꯃꯦꯖꯤꯛ ꯁ꯭ꯋꯥꯏ ꯂꯣꯏꯁꯤꯟꯖꯔꯒꯦ꯫ Thank you very much, thank you very much. ꯑꯩ ꯁ꯭ꯇꯦꯖꯇ ꯀꯨꯝꯃꯒꯦ, ꯈꯨꯠ ꯁꯣꯛꯅꯔꯁꯤ꯫ With